ꯑꯍꯥꯟꯕꯗ ꯃꯔꯨꯑꯣꯏꯕ ꯄꯥꯎꯁꯤꯡ ꯄꯤꯖꯔꯤ꯫ PM Modi ꯑꯃꯗꯤ ꯚꯨꯇꯥꯟꯒꯤ ꯄ꯭ꯔꯥꯏꯝ ꯃꯤꯅꯤꯁꯇꯔꯒ ꯃꯔꯨꯑꯣꯏꯕ ꯁꯦꯛꯇꯔ ꯀꯌꯥꯗ ꯑꯐꯕ ꯃꯔꯤ ꯊꯝꯅꯅꯕ ꯋꯥꯔꯦꯞ ꯂꯧꯈ꯭ꯔꯦ꯫ ꯍꯣꯝ ꯃꯤꯅꯤꯁꯇꯔ ꯑꯃꯤꯠ ꯁꯥꯍꯅ ꯋꯦꯁ ꯕꯦꯡꯒꯜꯒꯤ ꯅꯗꯤꯌꯥ ꯗꯤꯁꯇ꯭ꯔꯤꯛꯇ ꯄꯥꯡꯊꯣꯛꯄ ꯏꯁꯀꯣꯟ ꯊꯧꯔꯝꯗ ꯁꯔꯨꯛ ꯌꯥꯈ꯭ꯔꯦ꯫ ꯔꯁꯤꯌꯥ ꯑꯃꯗꯤ ꯌꯨꯀ꯭ꯔꯦꯟꯅ ꯂꯥꯜ ꯂꯣꯏꯁꯤꯟꯅꯅꯕ ꯖꯦꯅꯦꯚꯥꯗ ꯅꯨꯃꯤꯠ ꯅꯤꯅꯤ ꯆꯨꯞꯅ ꯋꯥꯔꯤ ꯁꯥꯅꯕꯗ ꯌꯥꯅꯕ ꯄꯨꯔꯛꯄ ꯉꯝꯈꯤꯗ꯭ꯔꯦ꯫ ꯀꯣꯡꯒ꯭ꯔꯦꯁ ꯂꯨꯆꯤꯡꯕ ꯒꯧꯔꯚ ꯒꯣꯒꯣꯏꯅ ꯎꯁꯤꯠ ꯊꯑꯣꯏꯗꯕ ꯎꯠꯄꯗꯒꯤ ꯄꯥꯔꯇꯤꯗꯒꯤ ꯇꯣꯛꯄꯅꯤ ꯍꯥꯏꯅ ꯚꯨꯄꯦꯟ ꯕꯣꯔꯥꯅ ꯐꯣꯡꯗꯣꯛꯈ꯭ꯔꯦ꯫ ꯑꯃꯗꯤ ꯆꯥꯏꯅꯥꯗ ꯂꯨꯅꯔ ꯅ꯭ꯌꯨ ꯌꯔꯒꯤ ꯊꯧꯔꯝ ꯄꯥꯡꯊꯣꯛꯂꯤꯉꯩꯗ ꯋꯥꯔꯛꯁꯣꯞ ꯑꯃ ꯄꯣꯈꯥꯏꯔꯛꯄꯗꯒꯤ, ꯉꯥꯛꯄꯤꯒꯅꯤ, ꯐꯥꯌꯔ ꯋꯥꯔꯛꯁꯣꯞ ꯑꯃ ꯄꯣꯈꯥꯏꯔꯛꯄꯗ ꯃꯤꯑꯣꯏ 12 ꯁꯤꯈ꯭ꯔꯦ꯫ ꯈꯨꯔꯨꯝꯖꯔꯤ꯫ ꯃꯃꯤ ꯇꯤꯚꯤꯅ ꯁꯟꯗꯣꯛꯆꯕ ꯅꯦꯁꯅꯦꯜ ꯑꯃꯗꯤ ꯏꯟꯇꯔꯅꯦꯁꯅꯦꯜꯒꯤ ꯏ-ꯄꯥꯎꯁꯤꯡ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯃꯌꯥꯝꯗ ꯄꯥꯎ ꯁꯟꯗꯣꯛꯅ ꯊꯝꯖꯔꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒ ꯚꯨꯇꯥꯟꯒꯤ ꯄ꯭ꯔꯥꯏꯝ ꯃꯤꯅꯤꯁꯇꯔ ꯁꯦꯔꯤꯡ ꯇꯣꯕꯦꯠꯀ ꯃꯔꯨ ꯑꯣꯏꯅ ꯁꯦꯛꯇꯔ ꯀꯌꯥꯗ ꯏꯅꯔꯖꯤ, ꯀꯅꯦꯛꯇꯤꯚꯤꯇꯤ, ꯗꯤꯕꯂꯞꯃꯦꯟꯠ ꯄꯥꯔꯠꯅꯔꯁꯤꯞ ꯑꯃꯗꯤ ꯂꯩꯕꯥꯛ ꯑꯅꯤꯒꯤ ꯃꯤꯌꯥꯝ ꯍꯦꯟꯅ ꯅꯛꯁꯤꯟꯅꯅꯕ ꯌꯥꯎꯅ ꯁꯦꯛꯇꯔ ꯀꯌꯥꯗ ꯂꯩꯔꯤꯕ ꯃꯔꯤ ꯑꯁꯤ ꯍꯦꯟꯅ ꯅꯛꯁꯤꯟꯅꯅꯕ ꯅ꯭ꯌꯨ ꯗꯦꯜꯂꯤꯗ ꯄꯥꯡꯊꯣꯛꯈꯤꯕ ꯏꯟꯗꯤꯌꯥ AI impact ꯁꯃꯤꯠꯀꯤ ꯁꯥꯏꯗꯂꯥꯏꯟ ꯑꯣꯏꯅ ꯋꯥꯔꯤ ꯁꯥꯅꯈ꯭ꯔꯦ꯫ ꯃꯤꯅꯤꯁꯇ꯭ꯔꯤ ꯑꯣꯐ ꯑꯦꯛꯁꯇꯔꯅꯦꯜ ꯑꯦꯐꯤꯌꯔꯁꯅ ꯊꯥꯗꯣꯔꯛꯄ ꯋꯥꯔꯣꯜ ꯑꯃꯗ ꯂꯨꯆꯤꯡꯕ ꯑꯅꯤꯅ AIꯗ ꯁꯄꯣꯔꯠ ꯄꯤꯅꯗꯨꯅ ꯃꯇꯦꯡ ꯄꯥꯡꯅꯕ ꯑꯃꯗꯤ ꯗꯤꯕꯂꯞꯃꯦꯟꯠꯀꯤ ꯍꯤꯔꯝꯗ ꯄꯨꯟꯅ ꯊꯕꯛ ꯇꯧꯃꯤꯟꯅꯅꯕ ꯋꯥ ꯈꯟꯅꯈꯤ ꯍꯥꯏꯔꯤ꯫ ꯂꯨꯆꯤꯡꯕ ꯑꯅꯤꯅ ꯏꯟꯗꯤꯌꯥ ꯚꯨꯇꯥꯟ ꯄꯥꯔꯠꯅꯔꯁꯤꯞ ꯑꯁꯤ ꯊꯥꯖꯅꯅꯕ ꯑꯃꯗꯤ ꯑꯐꯕ ꯋꯥꯈꯜꯂꯣꯟ ꯑꯃꯗ ꯃꯈꯥ ꯇꯥꯅ ꯆꯠꯊꯅꯅꯕ ꯋꯥꯔꯦꯞ ꯂꯧꯈꯤ꯫ ꯂꯩꯕꯥꯛ ꯑꯅꯤꯅ ꯆꯥꯡ ꯅꯥꯏꯅ ꯈꯨꯠꯁꯝꯅꯗꯨꯅ ꯍꯤꯔꯝ ꯀꯌꯥꯗ ꯊꯕꯛ ꯇꯧꯃꯤꯟꯅꯕ, ꯏꯟꯐ꯭ꯔꯥꯁ꯭ꯇ꯭ꯔꯛꯆꯔ ꯑꯃꯗꯤ ꯀꯜꯆꯔꯦꯜ ꯑꯦꯛꯁꯆꯦꯟꯖ ꯇꯧꯗꯨꯅ ꯂꯥꯛꯂꯤ꯫ ꯃꯃꯥꯡ ꯆꯍꯤꯒꯤ ꯅꯣꯕꯦꯝꯕꯔꯗ ꯄ꯭ꯔꯥꯏꯝ ꯃꯤꯅꯤꯁꯇꯔ ꯃꯣꯗꯤꯅ ꯅꯨꯃꯤꯠ ꯅꯤꯅꯤꯒꯤ ꯈꯣꯡꯆꯠꯇ ꯚꯨꯇꯥꯟꯗ ꯆꯠꯂꯨꯕ ꯃꯇꯝ ꯑꯗꯨꯗ ꯂꯩꯕꯥꯛ ꯑꯅꯤꯒꯤ ꯄꯥꯔꯠꯅꯔꯁꯤꯞ ꯍꯦꯟꯅ ꯅꯛꯁꯤꯟꯅꯅꯕ ꯑꯃꯗꯤ ꯏꯟꯗꯤꯌꯥꯅ ꯃꯈꯣꯏꯒꯤ ꯌꯨꯝꯊꯪꯅꯕ ꯂꯩꯕꯥꯛꯁꯤꯡ ꯍꯦꯟꯅ ꯃꯤꯠꯌꯦꯡ ꯆꯪꯕ ꯍꯥꯏꯕ ꯑꯗꯨꯗ ꯊꯥꯖꯕ ꯄꯤꯈꯤ ꯍꯥꯏꯔꯤ꯫ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯉꯔꯥꯡ ꯋꯦꯁ ꯕꯦꯡꯒꯜꯒꯤ ꯅꯗꯤꯌꯥ ꯗꯤꯁꯇ꯭ꯔꯤꯛꯇ ꯄꯥꯡꯊꯣꯛꯈꯤꯕ International Society for Krishna Consciousness, ꯏꯁꯀꯣꯟꯒꯤ ꯙꯔꯃꯒꯤ ꯑꯣꯏꯕ ꯊꯧꯔꯝ ꯑꯃꯗ ꯁꯔꯨꯛ ꯌꯥꯈ꯭ꯔꯦ ꯍꯥꯏꯔꯤ꯫ ꯊꯧꯔꯝ ꯑꯗꯨꯗ ꯃꯍꯥꯛꯀꯤ ꯑꯣꯐꯤꯁꯤꯌꯦꯜ ꯑꯣꯏꯅ ꯁꯔꯨꯛ ꯌꯥꯕ ꯅꯠꯇꯦ, ꯃꯁꯤꯗꯤ ꯆꯩꯇꯟꯌ ꯃꯍꯥꯄ꯭ꯔꯚꯨꯒꯤ ꯐꯣꯂꯣꯋꯔ ꯑꯃ ꯑꯣꯏꯅ ꯁꯔꯨꯛ ꯌꯥꯕꯅꯤ ꯍꯥꯏꯅ ꯑꯃꯤꯠ ꯁꯥꯍꯅ ꯐꯣꯡꯗꯣꯛꯈꯤ꯫ 19ꯁꯨꯕ ꯆꯍꯤꯆꯥꯒꯤ ꯃꯇꯝꯗ ꯕꯩꯁꯅꯕ ꯑꯃꯨꯛ ꯍꯟꯅ ꯍꯤꯡꯒꯠꯍꯟꯈꯤꯕ ꯑꯃꯁꯨꯡ ꯒꯧꯔ ꯙꯔꯃꯒꯤ ꯐꯥꯎꯟꯗꯔ ꯑꯁꯤꯒꯤ 152ꯁꯨꯕ ꯁꯦꯡꯂꯕ ꯊꯧꯔꯝꯗ ꯁꯔꯨꯛ ꯌꯥꯕꯅꯤ ꯍꯥꯏꯅ ꯃꯍꯥꯛꯅ ꯐꯣꯡꯗꯣꯛꯈꯤ꯫ ꯃꯍꯥꯛꯅ ꯃꯈꯥ ꯇꯥꯅ ꯐꯣꯡꯗꯣꯛꯈꯤꯕꯗ, ꯄ꯭ꯔꯥꯏꯝ ꯃꯤꯅꯤꯁꯇꯔ ꯃꯣꯗꯤꯅ ꯊꯧꯔꯝ ꯑꯗꯨꯗ ꯁꯔꯨꯛ ꯌꯥꯈꯤꯕ ꯃꯤꯌꯥꯝꯗ ꯌꯥꯏꯐ ꯄꯥꯎꯖꯦꯜꯁꯨ ꯄꯤꯈ꯭ꯔꯦ꯫ ꯆꯩꯇꯟꯌ ꯃꯍꯥꯄ꯭ꯔꯚꯨꯒꯤ ꯂꯥꯏꯅꯤꯡꯕꯒꯤ ꯈꯣꯡꯆꯠ ꯑꯗꯨ ꯃꯇꯨꯡꯗ ꯍꯦꯟꯅ ꯃꯄꯥꯡꯒꯜ ꯀꯟꯈꯠꯍꯟꯗꯨꯅ ꯍꯦꯟꯅ ꯍꯦꯟꯅ ꯃꯤꯌꯥꯝꯅ ꯊꯥꯖꯕ ꯊꯝꯕ ꯑꯣꯏꯔꯁꯅꯨ ꯍꯥꯏꯅ ꯑꯃꯤꯠ ꯁꯥꯍꯅ ꯐꯣꯡꯗꯣꯛꯈꯤ꯫ ꯆꯍꯤ 4 ꯁꯨꯖꯤꯜꯂꯛꯂꯕ ꯔꯁꯤꯌꯥ ꯑꯃꯗꯤ ꯌꯨꯀ꯭ꯔꯦꯟꯒꯤ ꯂꯥꯟ ꯑꯁꯤ ꯂꯣꯏꯁꯤꯟꯅꯅꯕꯒꯤ ꯄꯥꯟꯗꯝꯗ ꯌꯨ.ꯑꯦꯁ.ꯅ ꯁꯪꯇꯥꯏꯅꯗꯨꯅ ꯖꯦꯅꯦꯚꯥꯗ ꯅꯨꯃꯤꯠ ꯅꯤꯅꯤ ꯆꯨꯞꯅ ꯋꯥꯔꯤ ꯁꯥꯅꯈꯤꯕ ꯑꯗꯨ ꯌꯥꯅꯕ ꯄꯨꯔꯛꯄ ꯉꯝꯈꯤꯗ꯭ꯔꯦ ꯍꯥꯏꯔꯤ꯫ ꯔꯤꯄꯣꯔꯠ ꯑꯁꯤꯒꯤ ꯃꯇꯨꯡ ꯏꯟꯅ, ꯖꯦꯅꯦꯚꯥꯗ ꯄꯥꯡꯊꯣꯛꯈꯤꯕ ꯃꯤꯐꯝ ꯑꯗꯨ ꯌꯨ.ꯑꯦꯁ.ꯀꯤ ꯄ꯭ꯔꯁꯤꯗꯦꯟꯠ ꯗꯣꯅꯥꯜꯗ ꯇ꯭ꯔꯝꯞꯅ ꯑꯆꯧꯕ ꯊꯧꯗꯥꯡ ꯂꯧꯗꯨꯅ ꯆꯠꯊꯔꯛꯄ ꯑꯍꯨꯝꯁꯨꯕ ꯋꯥꯔꯤꯅꯤ꯫ ꯅꯥꯀꯜ ꯑꯅꯤꯃꯛꯅ ꯃꯁꯥ ꯃꯁꯥꯒꯤ ꯐꯤꯔꯦꯞ ꯍꯟꯗꯣꯛꯇꯕ ꯃꯔꯝꯅ ꯁꯥꯟꯇꯤꯒꯤ ꯋꯥꯔꯤ ꯁꯥꯅꯕ ꯑꯗꯨ ꯃꯍꯩ ꯌꯥꯟꯈꯤꯗꯕꯅꯤ꯫ ꯔꯁꯤꯌꯥꯒꯤ ꯃꯤꯍꯨꯠꯁꯤꯡ ꯂꯨꯆꯤꯡꯈꯤꯕ ꯔꯁꯤꯌꯥꯒꯤ ꯄ꯭ꯔꯁꯤꯗꯦꯟꯠꯀꯤ ꯑꯦꯗꯚꯥꯏꯖꯔ ꯚ꯭ꯂꯦꯗꯤꯃꯤꯔ ꯃꯦꯗꯦꯟꯁꯀꯤꯅ ꯄꯥꯎꯃꯤꯁꯤꯡꯗ ꯁꯥꯟꯇꯤꯒꯤ ꯃꯤꯐꯝ ꯑꯗꯨ ꯌꯥꯝꯅ ꯑꯔꯨꯕ ꯑꯃ ꯑꯣꯏ ꯍꯥꯏꯅ ꯐꯣꯡꯗꯣꯛꯈꯤ꯫ ꯑꯊꯨꯕ ꯃꯇꯝꯗ ꯑꯃꯨꯛ ꯍꯟꯅ ꯋꯥꯔꯤ ꯁꯥꯅꯔꯕ ꯌꯥꯏ ꯍꯥꯏꯅ ꯃꯦꯗꯤꯟꯁꯀꯤꯅ ꯃꯤꯌꯥꯝꯗ ꯐꯣꯡꯗꯣꯛꯈꯤ꯫ ꯌꯨꯀ꯭ꯔꯦꯟꯒꯤ ꯄ꯭ꯔꯁꯤꯗꯦꯟꯠ ꯖꯦꯂꯦꯟꯁꯀꯤꯅ ꯖꯦꯅꯦꯚꯥꯗ ꯋꯥꯔꯤ ꯁꯥꯅꯈꯤꯕ ꯑꯗꯨ ꯌꯥꯝꯅ ꯑꯔꯨꯕ ꯑꯣꯏ ꯍꯥꯏꯈꯤ ꯍꯥꯏꯅ ꯐꯣꯡꯗꯣꯛꯈꯤ꯫ ꯑꯔꯣꯏꯕ ꯇꯥꯡꯀꯛ ꯌꯧꯕ ꯌꯧꯕ ꯐꯥꯎꯕꯗ ꯁꯥꯟꯇꯤꯒꯤ ꯋꯥꯔꯤ ꯁꯥꯅꯕꯒꯤ ꯊꯕꯛ ꯑꯁꯤ ꯃꯇꯝ ꯌꯥꯝꯅ ꯂꯧꯅꯅꯕ ꯔꯁꯤꯌꯥꯅ ꯍꯣꯠꯅꯔꯤ ꯍꯥꯏꯅ ꯃꯍꯥꯛꯅ ꯆꯥꯔꯖ ꯇꯧꯔꯤ꯫ USꯀꯤ ꯄ꯭ꯔꯦꯁꯤꯗꯦꯟꯠ ꯗꯣꯅꯥꯜꯗ ꯇ꯭ꯔꯝꯞꯀꯤ ꯑꯈꯟꯅꯕ ꯃꯤꯍꯨꯠ ꯑꯃ ꯑꯣꯏꯔꯤꯕ ꯁ꯭ꯇꯤꯚꯅ ꯍꯧꯈꯤꯕ ꯆꯍꯤ ꯑꯃ ꯑꯁꯤꯗ USꯅ ꯌꯨꯀ꯭ꯔꯦꯟꯗ ꯂꯪꯊꯕ, ꯉꯥꯛꯄꯤꯒꯅꯤ, USꯅ ꯌꯨꯀ꯭ꯔꯦꯟꯗ ꯏꯪꯊꯕ ꯄꯨꯔꯛꯅꯅꯕ ꯍꯣꯠꯅꯗꯨꯅ ꯂꯥꯛꯈꯤꯕ ꯑꯁꯤꯗ ꯌꯥꯝꯅ ꯑꯔꯊ ꯊꯣꯛꯄ ꯈꯨꯃꯥꯡ ꯆꯥꯎꯁꯤꯟꯕ ꯍꯦꯜꯂꯦ ꯍꯥꯏꯅ ꯃꯦꯗꯤꯌꯥꯗ ꯐꯣꯡꯗꯣꯛꯈꯤ꯫ ꯆꯍꯤ 2 ꯍꯦꯟꯅ ꯂꯥꯟꯒꯤ ꯆꯩꯊꯦꯡ ꯐꯪꯂꯕ ꯒꯥꯖꯥꯒꯤ ꯃꯤꯌꯥꯝꯗ ꯔꯥꯝꯖꯥꯟ ꯊꯥꯅ ꯂꯥꯛꯄꯗ ꯍꯔꯥꯎ ꯇꯌꯥꯝꯅ ꯑꯣꯛꯈ꯭ꯔꯦ ꯍꯥꯏꯔꯤ꯫ ꯔꯤꯄꯣꯔꯠ ꯑꯁꯤꯒꯤ ꯃꯇꯨꯡ ꯏꯟꯅ, ꯂꯩꯕꯥꯛ ꯑꯗꯨꯗ ꯂꯩꯔꯤꯕ ꯂꯥꯟꯒꯤ ꯑꯀꯟꯕ ꯆꯩꯊꯦꯡ ꯐꯪꯗꯨꯅ ꯈꯝ ꯊꯦꯡꯅ ꯋꯥꯔꯕ ꯃꯤꯑꯣꯏꯁꯤꯡꯅ ꯍꯃꯥꯁ ꯑꯃꯗꯤ ꯏꯖꯔꯦꯜꯒꯤ ꯃꯔꯛꯇ ꯅꯣꯡꯃꯩ ꯀꯥꯞꯅꯕ ꯂꯦꯞꯄꯒ ꯂꯣꯏꯅꯅ ꯆꯦꯔꯣꯜ ꯈꯨꯠꯌꯦꯛ ꯄꯤꯅꯈ꯭ꯔꯕꯁꯨ ꯏꯖꯔꯦꯜꯒꯤ ꯃꯥꯏꯀꯩꯗꯒꯤ ꯉꯥꯛꯅ ꯆꯠꯇ꯭ꯔꯦ ꯍꯥꯏꯔꯤ꯫ ꯂꯣꯏꯅꯅ ꯏꯖꯔꯦꯜ ꯂꯥꯟꯃꯤꯅ ꯒꯥꯖꯥꯒꯤ ꯃꯤꯌꯥꯝꯗ ꯑꯦꯇꯦꯛ ꯇꯧꯕ ꯂꯦꯞꯇ꯭ꯔꯤꯕꯅꯤ꯫ ꯁꯤꯖꯐꯥꯌꯔ ꯚꯥꯏꯑꯣꯂꯦꯠ ꯇꯧꯗꯨꯅ ꯅꯧꯅ ꯑꯃꯨꯛ ꯍꯟꯅ ꯂꯥꯟ ꯃꯥꯌꯣꯛꯅꯒꯗ꯭ꯔꯥ ꯍꯥꯏꯕꯒꯤ ꯑꯀꯤꯕ ꯃꯔꯛꯇ ꯒꯥꯖꯥꯗ ꯂꯩꯔꯤꯕ ꯃꯤꯌꯥꯝꯅ ꯏꯁꯂꯥꯝ ꯂꯥꯏꯅꯤꯡ ꯆꯠꯄꯁꯤꯡꯒꯤ ꯁꯦꯡꯂꯕ ꯊꯥ ꯔꯥꯝꯖꯥꯟꯕꯨ ꯍꯔꯥꯎ ꯇꯌꯥꯝꯅ ꯑꯣꯛꯈ꯭ꯔꯦ꯫ ꯁꯦꯟꯇ꯭ꯔꯦꯜ ꯒꯥꯖꯥꯒꯤ ꯀꯦꯝꯞ ꯑꯃꯗ ꯂꯩꯔꯤꯕ ꯃꯤꯑꯣꯏꯁꯤꯡꯅ ꯁꯦꯡꯂꯕ ꯔꯥꯝꯖꯥꯟꯕꯨ ꯇꯔꯥꯝꯅ ꯑꯣꯛꯈꯤ꯫ ꯑꯇꯣꯞꯄ ꯒꯥꯖꯥꯗ ꯂꯩꯔꯤꯕ ꯄꯦꯂꯦꯁꯇꯤꯌꯟ ꯃꯆꯥꯁꯤꯡꯅꯁꯨ ꯁꯦꯡꯂꯕ ꯔꯥꯝꯖꯥꯟ ꯊꯥꯅ ꯂꯥꯛꯄꯗ ꯇꯔꯥꯝꯅ ꯑꯣꯛꯄꯒ ꯂꯣꯏꯅꯅ ꯏꯖꯔꯦꯜ ꯂꯥꯟꯃꯤꯅ ꯑꯃꯨꯛ ꯍꯟꯅ ꯃꯤꯆꯝ ꯄꯥꯛꯇꯛꯅꯅ ꯍꯥꯠꯇꯅꯕ ꯃꯄꯨꯒꯤ ꯃꯐꯝꯗ ꯊꯧꯅꯤꯈꯤ ꯍꯥꯏꯔꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯃꯤꯟꯅꯁꯤ꯫ ꯏꯕꯦꯝꯃ, ꯀꯤꯒꯅꯨ, ꯊꯥꯖꯕ ꯊꯝꯃꯣ꯫ ꯁꯤꯒꯤ ꯌꯨꯝꯁꯦ ꯑꯦꯛꯁꯇꯦꯛ TMTꯅ ꯆꯦꯛꯁꯤꯟꯅ ꯉꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯗꯨꯅ ꯃꯆꯜꯕꯨ ꯉꯥꯛ ꯁꯦꯟꯕꯒꯨꯝ, ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯑꯦꯛꯁꯇꯦꯛ TMTꯅ ꯉꯥꯛ ꯁꯦꯜꯂꯤ꯫ ꯑꯦꯛꯁꯇꯦꯛ TMT ꯖꯨꯍꯥꯔ ꯍꯥꯕꯗꯒꯤ ꯉꯥꯛꯊꯣꯛꯅꯅꯕ ꯁꯦꯝꯕꯅꯤ꯫ ꯖꯔꯃꯟ ꯇꯦꯛꯅꯣꯂꯣꯖꯤ ꯁꯤꯖꯤꯟꯅꯕꯅ ꯀꯪꯀ꯭ꯔꯤꯠꯀ ꯇꯣꯠꯅ ꯇꯤꯟꯅꯕ ꯃꯇꯝꯗ ꯃꯄꯥꯡꯒꯜ ꯑꯃꯨꯛꯀ ꯍꯦꯟꯅ ꯍꯦꯟꯒꯠꯍꯜꯂꯤ꯫ ꯑꯦꯛꯁꯇꯦꯛ TMT, strength is in the grip. ꯕ꯭ꯔꯦꯛꯀꯤ ꯃꯇꯨꯡ ꯇꯔꯥꯝꯅ ꯑꯣꯛꯆꯔꯤ꯫ ꯍꯧꯖꯤꯛ ꯃꯈꯥ ꯇꯥꯕ ꯄꯥꯎꯁꯤꯡ ꯄꯤꯖꯔꯤ꯫ ꯑꯁꯥꯝꯒꯤ ꯀꯪꯒ꯭ꯔꯦꯁꯀꯤ ꯂꯨꯆꯤꯡꯕ ꯒꯧꯔꯕ ꯒꯣꯒꯣꯏ ꯎꯁꯤꯠ ꯊꯑꯣꯏꯗꯕꯒꯤ ꯃꯇꯧ ꯎꯠꯂꯛꯄ ꯑꯃꯗꯤ ꯃꯤꯌꯥꯝ ꯃꯥꯡꯗ ꯏꯀꯥꯏꯕ ꯄꯤꯅꯅꯕ ꯍꯣꯠꯅꯔꯛꯄꯗꯒꯤ ꯀꯪꯒ꯭ꯔꯦꯁꯇꯒꯤ ꯇꯣꯛꯂꯛꯄꯅꯤ ꯍꯥꯏꯅ ꯍꯥꯟꯅꯒꯤ ꯀꯪꯒ꯭ꯔꯦꯁꯀꯤ ꯄ꯭ꯔꯁꯤꯗꯦꯟꯠ ꯚꯨꯄꯦꯟ ꯕꯣꯔꯥꯅ ꯐꯣꯡꯗꯣꯛꯈ꯭ꯔꯦ꯫ ꯆꯍꯤ 32 ꯍꯦꯟꯅ ꯀꯪꯒ꯭ꯔꯦꯁꯀꯤ ꯂꯨꯆꯤꯡꯕ ꯑꯣꯏꯔꯝꯕ ꯚꯨꯄꯦꯟ ꯕꯣꯔꯥꯅ ꯍꯟꯗꯛꯇ ꯄꯥꯔꯇꯤꯗꯒꯤ ꯇꯣꯛꯄꯒꯤ ꯆꯦꯔꯣꯜ ꯄꯤꯁꯤꯟꯈ꯭ꯔꯕꯅꯤ꯫ ꯉꯔꯥꯡ ꯑꯁꯥꯝꯒꯤ ꯆꯤꯐ ꯃꯤꯅꯤꯁꯇꯔ ꯍꯤꯃꯟꯇ ꯕꯤꯁ꯭ꯋꯥ ꯁꯔꯃꯅ ꯕꯣꯔꯥꯒꯤ ꯃꯌꯨꯝꯗ ꯆꯠꯇꯨꯅ ꯂꯨꯆꯤꯡꯕ ꯑꯅꯤ ꯋꯥꯔꯤ ꯁꯥꯅꯈꯤ꯫ ꯄꯥꯎꯃꯤꯁꯤꯡꯅ ꯋꯥ ꯉꯥꯡꯂꯗꯨꯅ ꯚꯨꯄꯦꯟ ꯕꯣꯔꯥꯅ ꯍꯥꯏꯈꯤꯕꯗ, ꯂꯥꯛꯂꯤꯕ ꯇꯥꯡ 22ꯗ ꯑꯣꯐꯤꯁꯤꯌꯦꯜ ꯑꯣꯏꯅ ꯆꯤꯐ ꯃꯤꯅꯤꯁꯇꯔ ꯍꯤꯃꯟꯇ ꯕꯤꯁ꯭ꯋꯥ ꯁꯔꯃ ꯌꯥꯎꯕ ꯊꯧꯔꯝ ꯑꯃꯗ ꯃꯍꯥꯛ BJPꯗ ꯌꯥꯎꯔꯒꯅꯤ꯫ ꯕꯣꯔꯥꯅ ꯍꯥꯏꯈꯤ, ꯆꯍꯤ 32 ꯍꯦꯟꯅ ꯀꯪꯒ꯭ꯔꯦꯁ ꯄꯥꯔꯇꯤꯗ ꯌꯥꯎꯗꯨꯅ ꯑꯆꯧꯕ ꯊꯧꯗꯥꯡ ꯂꯧꯗꯨꯅ ꯂꯥꯛꯂꯕ ꯃꯇꯨꯡ, ꯍꯟꯗꯛ ꯑꯁꯥꯝ ꯄ꯭ꯔꯗꯦꯁ ꯀꯪꯒ꯭ꯔꯦꯁ ꯀꯃꯤꯇꯤꯅ ꯎꯠꯂꯛꯈꯤꯕ ꯅꯦꯆꯔ ꯑꯗꯨꯅ ꯃꯍꯥꯛ ꯄꯥꯔꯇꯤꯗꯒꯤ ꯇꯣꯛꯂꯛꯄꯅꯤ꯫ ꯃꯁꯤꯗꯁꯨ ꯅꯠꯇꯅ ꯀꯪꯒ꯭ꯔꯦꯁꯀꯤ ꯂꯨꯆꯤꯡꯕ ꯒꯧꯔꯕ ꯒꯣꯒꯣꯏꯅ ꯎꯁꯤꯠ ꯊꯑꯣꯏꯗꯕ ꯃꯇꯧ ꯎꯠꯄꯒ ꯂꯣꯏꯅꯅ ꯃꯤꯌꯥꯝ ꯃꯥꯡꯗ ꯏꯀꯥꯏꯕ ꯄꯤꯅꯅꯕ ꯍꯣꯠꯅꯔꯛꯄꯗꯒꯤ ꯑꯃꯨꯛꯀ ꯍꯦꯟꯅ ꯅꯨꯡꯉꯥꯏꯇꯕ ꯄꯣꯛꯈꯤ꯫ ꯑꯁꯤꯒꯨꯝꯕ ꯎꯁꯤꯠ ꯊꯑꯣꯏꯗꯕ ꯃꯇꯧ ꯑꯁꯤ ꯑꯩꯅ ꯌꯥꯕ ꯉꯝꯂꯣꯏ ꯍꯥꯏꯈꯤ꯫ ꯑꯃꯔꯣꯝꯗ ꯀꯪꯒ꯭ꯔꯦꯁꯀꯤ ꯂꯨꯆꯤꯡꯕ ꯒꯧꯔꯕ ꯒꯣꯒꯣꯏꯅ ꯕꯣꯔꯥꯒꯤ ꯈꯣꯡꯊꯥꯡ ꯑꯁꯤ ꯑꯣꯏꯖꯕ ꯊꯤꯕꯅꯤ ꯍꯥꯏꯅ ꯆꯥꯔꯖ ꯇꯧꯈꯤ꯫ BJPꯗ ꯆꯣꯡꯁꯤꯟꯈꯤꯕ ꯂꯨꯆꯤꯡꯕ ꯑꯃꯠꯇ ꯃꯤꯌꯥꯝꯅ ꯏꯀꯥꯏ ꯈꯨꯝꯅꯐꯝ ꯊꯣꯛꯇꯦ ꯍꯥꯏꯅ ꯐꯣꯡꯗꯣꯛꯈꯤ꯫ ꯂꯥꯏꯕꯛ ꯊꯤꯕ ꯊꯧꯗꯣꯛ ꯑꯃ ꯑꯣꯏꯅ ꯆꯥꯏꯅꯥꯗ ꯂꯨꯅꯔ ꯌꯔꯒꯤ ꯊꯧꯔꯝ ꯄꯥꯡꯊꯣꯛꯂꯤꯉꯩꯗ ꯐꯥꯌꯔꯋꯥꯔꯛꯁ ꯁꯣꯞ ꯑꯃ ꯈꯪꯍꯧꯗꯅ ꯄꯣꯈꯥꯏꯔꯛꯄꯗ ꯃꯤꯑꯣꯏ 12 ꯁꯤꯈ꯭ꯔꯦ ꯍꯥꯏꯔꯤ꯫ ꯔꯤꯄꯣꯔꯠ ꯑꯁꯤꯒꯤ ꯃꯇꯨꯡ ꯏꯟꯅ ꯊꯧꯗꯣꯛ ꯑꯗꯨ ꯉꯔꯥꯡ ꯆꯥꯏꯅꯥꯒꯤ ꯍꯨꯕꯩ ꯄ꯭ꯔꯣꯚꯤꯟꯁꯇ ꯊꯣꯛꯈꯤꯕꯅꯤ꯫ ꯐꯥꯌꯔꯋꯥꯔꯛꯁ ꯗꯨꯀꯥꯟ ꯑꯗꯨ ꯉꯔꯥꯡ ꯅꯨꯃꯤꯠ ꯌꯨꯡꯕ ꯄꯨꯡ 2ꯔꯣꯝ ꯇꯥꯔꯛꯄꯗ ꯄꯣꯈꯥꯏꯔꯛꯈꯤꯕꯅꯤ꯫ ꯂꯣꯏꯅꯅ ꯃꯗꯨꯅ ꯃꯔꯝ ꯑꯣꯏꯗꯨꯅ ꯆꯥꯎꯅ ꯃꯩ ꯆꯥꯛꯈꯤ ꯍꯥꯏꯅ ꯂꯣꯀꯦꯜ ꯑꯣꯊꯣꯔꯤꯇꯤꯅ ꯃꯦꯗꯤꯌꯥꯗ ꯐꯣꯡꯗꯣꯛꯈꯤ꯫ ꯆꯥꯏꯅꯥꯗ ꯂꯨꯅꯔ ꯌꯔ ꯄꯥꯡꯊꯣꯛꯄꯗ ꯃꯤꯌꯥꯝꯅ ꯕꯣꯝꯕꯨꯂꯥ ꯊꯥꯕ ꯑꯁꯤ ꯌꯥꯝꯅ ꯃꯔꯨ ꯑꯣꯏꯕ ꯑꯃ ꯑꯣꯏꯗꯨꯅ ꯂꯥꯛꯂꯤ꯫ ꯄꯣꯈꯥꯏꯕꯒꯤ ꯊꯧꯗꯣꯛ ꯑꯗꯨ ꯊꯤꯖꯤꯟꯕꯒꯤ ꯊꯕꯛ ꯆꯠꯊꯔꯤ ꯍꯥꯏꯅ ꯑꯣꯊꯣꯔꯤꯇꯤꯅ ꯐꯣꯡꯗꯣꯛꯈ꯭ꯔꯦ꯫ ꯍꯧꯖꯤꯛ ꯄꯥꯀꯤꯁꯇꯥꯟꯒꯤ ꯑꯗꯤꯌꯥꯂꯥ ꯖꯦꯜꯗ ꯐꯥꯖꯤꯟꯗꯨꯅ ꯂꯩꯔꯤꯕ ꯂꯩꯕꯥꯛ ꯑꯗꯨꯒꯤ ꯍꯥꯟꯅꯒꯤ ꯄ꯭ꯔꯥꯏꯝ ꯃꯤꯅꯤꯁꯇꯔ ꯏꯝꯔꯥꯟ ꯈꯥꯟꯒꯤ ꯌꯦꯠ ꯊꯪꯕ ꯃꯤꯠ ꯎꯕ ꯉꯝꯗ꯭ꯔꯦ ꯍꯥꯏꯅ ꯗꯣꯛꯇꯔꯁꯤꯡꯅ ꯐꯣꯡꯗꯣꯛꯈ꯭ꯔꯦ꯫ ꯂꯣꯏꯅꯅ ꯃꯍꯥꯛꯀꯤ ꯃꯤꯠ ꯂꯥꯌꯦꯡꯅꯅꯕ ꯖꯦꯜꯗꯒꯤ ꯍꯣꯁꯄꯤꯇꯥꯜꯗ ꯄꯨꯅꯅꯕ ꯑꯣꯊꯣꯔꯤꯇꯤꯅ ꯊꯧꯔꯥꯡ ꯇꯧꯈ꯭ꯔꯦ ꯍꯥꯏꯔꯤ꯫ ꯄꯥꯀꯤꯁꯇꯥꯟꯒꯤ ꯃꯦꯗꯤꯌꯥꯅ ꯐꯣꯡꯗꯣꯔꯛꯄꯒꯤ ꯃꯇꯨꯡ ꯏꯟꯅ, ꯄꯥꯀꯤꯁꯇꯥꯟꯒꯤ ꯁꯥꯍꯕꯥꯖ ꯁꯔꯤꯐꯀꯤ ꯂꯩꯉꯥꯛꯅ ꯏꯝꯔꯥꯟ ꯈꯥꯟꯕꯨ ꯑꯗꯨꯃꯛ ꯖꯦꯜꯒꯤ ꯍꯣꯁꯄꯤꯇꯥꯜꯗ ꯃꯤꯠ ꯂꯥꯌꯦꯡꯕ ꯄꯥꯝꯂꯤ꯫ ꯑꯗꯨꯕꯨ ꯃꯍꯥꯛꯀꯤ ꯏꯃꯨꯡ ꯃꯅꯨꯡꯒꯤ ꯃꯤꯑꯣꯏꯁꯤꯡꯅꯗꯤ ꯑꯐꯕ ꯍꯣꯁꯄꯤꯇꯥꯜ ꯑꯃꯗ ꯄꯨꯗꯨꯅ ꯂꯥꯌꯦꯡꯕ ꯄꯥꯝꯂꯤ ꯍꯥꯏꯔꯤ꯫ ꯑꯔꯣꯏꯕꯗ ꯃꯔꯨꯑꯣꯏꯕ ꯄꯥꯎꯁꯤꯡ ꯑꯃꯨꯛ ꯍꯟꯅ ꯄꯤꯖꯔꯤ꯫ PM Modi ꯑꯃꯗꯤ ꯚꯨꯇꯥꯟꯒꯤ ꯄ꯭ꯔꯥꯏꯝ ꯃꯤꯅꯤꯁꯇꯔꯒ ꯃꯔꯨꯑꯣꯏꯕ ꯁꯦꯛꯇꯔ ꯀꯌꯥꯗ ꯑꯐꯕ ꯃꯔꯤ ꯊꯝꯅꯅꯕ ꯋꯥꯔꯦꯞ ꯂꯧꯈ꯭ꯔꯦ꯫ ꯍꯣꯝ ꯃꯤꯅꯤꯁꯇꯔ ꯑꯃꯤꯠ ꯁꯥꯍꯅ ꯋꯦꯁ ꯕꯦꯡꯒꯜꯒꯤ ꯅꯗꯤꯌꯥ ꯗꯤꯁꯇ꯭ꯔꯤꯛꯇ ꯄꯥꯡꯊꯣꯛꯄ ꯏꯁꯀꯣꯟ ꯊꯧꯔꯝꯗ ꯁꯔꯨꯛ ꯌꯥꯈ꯭ꯔꯦ꯫ ꯔꯁꯤꯌꯥ ꯑꯃꯗꯤ ꯌꯨꯀ꯭ꯔꯦꯟꯅ ꯂꯥꯟ ꯂꯣꯏꯁꯤꯟꯅꯅꯕ ꯖꯦꯅꯦꯚꯥꯗ ꯅꯨꯃꯤꯠ ꯅꯤꯅꯤ ꯆꯨꯞꯅ ꯋꯥꯔꯤ ꯁꯥꯅꯕꯗ ꯌꯥꯅꯕ ꯄꯨꯔꯛꯄ ꯉꯝꯈꯤꯗ꯭ꯔꯦ꯫ ꯀꯣꯡꯒ꯭ꯔꯦꯁꯀꯤ ꯂꯨꯆꯤꯡꯕ ꯒꯧꯔꯚ ꯒꯣꯒꯣꯏꯅ ꯎꯁꯤꯠ ꯊꯑꯣꯏꯗꯕ ꯎꯠꯄꯗꯒꯤ ꯄꯥꯔꯇꯤꯗꯒꯤ ꯇꯣꯛꯄꯅꯤ ꯍꯥꯏꯅ ꯚꯨꯄꯦꯟ ꯕꯣꯔꯥꯅ ꯐꯣꯡꯗꯣꯛꯈ꯭ꯔꯦ꯫ ꯑꯃꯗꯤ ꯆꯥꯏꯅꯥꯗ ꯂꯨꯅꯔ ꯅ꯭ꯌꯨ ꯌꯔꯒꯤ ꯊꯧꯔꯝ ꯄꯥꯡꯊꯣꯛꯂꯤꯉꯩꯗ ꯐꯥꯌꯔꯋꯥꯔꯛꯁ ꯗꯨꯀꯥꯟ ꯑꯃ ꯄꯣꯈꯥꯏꯕꯗ ꯃꯤꯑꯣꯏ 12 ꯁꯤꯈ꯭ꯔꯦ꯫ ꯍꯧꯖꯤꯛ ꯐꯥꯎꯕꯒꯤ ꯑꯣꯏꯅꯗꯤ ꯃꯃꯤ ꯇꯤꯚꯤꯅ ꯁꯟꯗꯣꯛꯆꯕ ꯅꯦꯁꯅꯦꯜ ꯑꯃꯗꯤ ꯏꯟꯇꯔꯅꯦꯁꯅꯦꯜꯒꯤ ꯏ-ꯄꯥꯎ ꯃꯇꯥꯡ ꯑꯁꯤꯗ ꯂꯣꯏꯁꯤꯟꯖꯔꯦ꯫ ꯃꯌꯥꯝꯕꯨ ꯑꯃꯨꯛꯀ ꯍꯟꯅ ꯈꯨꯔꯨꯝꯖꯔꯤ꯫ ꯃꯤꯌꯥꯝꯒꯤ ꯈꯨꯗꯣꯡꯆꯥꯅꯕꯒꯤꯗꯃꯛ ꯀꯦꯕꯜ ꯋꯦꯌꯔ ꯄꯨꯁꯤꯟꯗ꯭ꯔꯕꯁꯨ, ꯃꯃꯤ ꯇꯤꯚꯤꯒꯤ ꯃꯈꯜ ꯃꯊꯦꯜ ꯀꯌꯥꯒꯤ ꯆꯦꯅꯦꯜ ꯑꯃꯗꯤ ꯑꯇꯣꯞꯄ ꯆꯦꯅꯦꯜ ꯀꯌꯥ ꯑꯗꯣꯝꯒꯤ ꯃꯣꯕꯥꯏꯜ ꯐꯣꯟ ꯅꯠꯇ꯭ꯔꯒꯅ ꯇꯦꯂꯤꯚꯤꯖꯟꯗ ꯌꯦꯡꯕ ꯌꯥꯔꯒꯅꯤ꯫ ꯀꯦꯕꯜ ꯋꯦꯌꯔ ꯇꯤꯡꯕꯒꯤ ꯃꯊꯧ ꯇꯥꯗ꯭ꯔꯕ ꯄꯨꯡ 24 ꯆꯨꯞꯅ ꯌꯦꯡꯕ ꯌꯥꯔꯕ ꯑꯅꯧꯕ ꯇꯦꯛꯅꯣꯂꯣꯖꯤ ꯑꯁꯤ ꯂꯥꯞꯅ ꯃꯅꯤꯄꯨꯔꯒꯤ ꯃꯄꯥꯟꯗ ꯂꯩꯕꯤꯔꯤꯕ ꯏꯔꯩꯆꯥꯁꯤꯡꯅꯁꯨ ꯂꯥꯏꯅ ꯌꯦꯡꯕ ꯌꯥꯔꯒꯅꯤ꯫ ꯀꯔꯝꯅ? ꯑꯗꯣꯝꯒꯤ ꯃꯣꯕꯥꯏꯜ ꯐꯣꯟꯗ ꯅꯠꯇ꯭ꯔꯒꯅ ꯇꯦꯂꯤꯚꯤꯖꯟꯗ ꯍꯥꯞꯇꯨꯅ ꯁꯟꯗꯣꯛꯆꯔꯤꯕ ꯆꯦꯅꯦꯜꯁꯤꯡ ꯑꯁꯤ ꯌꯦꯡꯒꯅꯤ ꯍꯥꯏꯕꯒꯤ ꯃꯔꯝꯗ ꯑꯀꯨꯞꯄ ꯃꯔꯣꯜ ꯈꯪꯕꯤꯅꯤꯡꯕꯁꯤꯡꯅ 9233577337ꯗ ꯀꯣꯜ ꯇꯧꯕꯤꯔꯛꯎ꯫ ꯃꯇꯝ ꯆꯨꯞꯄꯗ ꯃꯃꯤ ꯇꯤꯚꯤꯕꯨ ꯁꯄꯣꯔꯠ ꯇꯧꯕꯤꯔꯤꯕꯁꯤꯡꯕꯨ ꯃꯃꯤ ꯇꯤꯚꯤꯅ ꯇꯧꯕꯤꯃꯜ ꯈꯪꯕ ꯎꯠꯆꯔꯤ꯫